ꯑꯁꯨꯝ ꯇꯧꯅ ꯅꯨꯃꯤꯗꯥꯡ ꯑꯣꯏꯔꯛꯂꯦ꯫ ꯅꯣꯡꯖꯨ ꯊꯥ ꯑꯣꯏꯕꯒ ꯅꯣꯡ ꯈꯥꯛꯄ ꯂꯥꯎꯕ ꯇꯧꯔꯤ꯫ ꯇꯥꯟꯖꯥ ꯑꯗꯨ ꯂꯧꯗꯨꯅ ꯃꯜꯂꯕ ꯌꯨꯝ ꯑꯗꯨꯗꯒꯤ ꯃꯦꯝꯃ ꯐꯅꯦꯛ ꯑꯃꯨꯕ ꯑꯃ ꯁꯦꯠꯇꯨꯅ, ꯌꯥꯡꯀꯣꯛ ꯑꯃꯒ ꯊꯥꯡ ꯁꯨꯔꯤ ꯑꯃꯒ ꯄꯥꯏꯗꯨꯅ ꯂꯝꯂꯣꯡ ꯑꯍꯨꯝ ꯐꯥꯡꯕ ꯃꯪ ꯃꯅꯥꯛ ꯑꯗꯨꯗ ꯑꯃꯨꯛ ꯃꯤ ꯇꯥꯟꯖꯥ ꯌꯦꯡꯗꯨꯅ ꯂꯥꯛꯏ꯫ ꯑꯗꯨꯒ ꯃꯇꯨꯡꯗꯅ ꯆꯍꯤ 10 ꯈꯛꯇ ꯉꯥꯏꯔꯤꯕꯤ ꯃꯆꯥꯅꯨꯄꯤ ꯑꯗꯨꯅ ꯂꯥꯏꯙꯤ ꯃꯆꯥ ꯑꯃ ꯃꯈꯨꯠꯇ ꯄꯥꯏꯗꯨꯅ ꯃꯃꯥꯒꯤ ꯃꯇꯨꯡ ꯏꯜꯂꯛꯏ꯫ ꯂꯝꯂꯣꯡ ꯑꯍꯨꯝ ꯐꯥꯡꯕ ꯌꯧꯕꯒ ꯃꯦꯝꯃ ꯌꯥꯡꯀꯣꯛ ꯑꯗꯨ ꯎꯞꯁꯤꯟꯗꯨꯅ ꯊꯝꯃꯤ꯫ ꯊꯥꯡ ꯁꯨꯔꯤ ꯑꯗꯨ ꯃꯈꯨꯠꯇ ꯄꯥꯏꯗꯨꯅ ꯂꯩꯄꯥꯛꯇ ꯂꯛꯏ ꯑꯍꯨꯝ ꯆꯤꯡꯗꯨꯅ ꯃꯆꯤꯟꯗ ꯃꯨꯔꯨꯝ ꯃꯨꯔꯨꯝ ꯁꯣꯜꯂꯤ꯫ ꯑꯗꯨꯒ ꯖꯒꯣꯏ ꯇꯞꯅ ꯁꯥꯕ ꯍꯧꯔꯛꯏ꯫ ꯃꯆꯥ ꯑꯗꯨꯅ ꯂꯥꯏꯙꯤꯁꯤꯡ ꯑꯗꯨ ꯌꯥꯡꯀꯣꯛ ꯑꯗꯨꯒꯤ ꯃꯊꯛꯇ ꯄꯨꯟꯅ ꯊꯝꯗꯨꯅ ꯃꯃꯥꯒꯤ ꯖꯒꯣꯏ ꯑꯗꯨ ꯃꯨꯟꯅ ꯌꯦꯡꯏ꯫ ꯅꯨꯡꯁꯤꯠ ꯑꯀꯟꯕ ꯁꯤꯠꯄ ꯍꯧꯔꯛꯏ꯫ ꯅꯥꯛ ꯌꯦꯠꯇ ꯍꯧꯔꯤꯕ ꯎꯄꯥꯜ ꯋꯥꯄꯥꯜꯁꯤꯡ ꯑꯗꯨ ꯃꯈꯣꯜ ꯊꯣꯛꯄ ꯍꯧꯔꯛꯏ꯫ ꯀ꯭ꯔꯦ ꯀ꯭ꯔꯦ ꯅꯣꯝꯕ, ꯐ꯭ꯔꯦ ꯐ꯭ꯔꯦ ꯍꯥꯏꯕ ꯃꯈꯣꯜꯁꯤꯡ ꯑꯗꯨꯒꯤ ꯃꯔꯛꯇ ꯉꯥꯏꯍꯥꯛꯀꯤ ꯃꯇꯨꯡꯗ ꯈ꯭ꯋꯥꯏꯗꯒꯤ ꯋꯥꯡꯕ ꯎꯄꯥꯜ ꯑꯗꯨꯒꯤ ꯃꯇꯣꯟꯗꯒꯤ ꯑꯉꯥꯡ ꯃꯆꯥ ꯈꯨꯃꯨꯛ ꯋꯥꯡꯕ ꯑꯍꯨꯝ ꯃꯌꯥ ꯍꯤꯒꯠꯇꯨꯅ ꯐꯟ ꯐꯟ ꯆꯣꯡꯊꯣꯔꯛꯏ꯫ ꯃꯆꯤꯟꯁꯤꯡ ꯑꯗꯨꯗ "ꯏꯃꯥ, ꯏꯃꯥ" ꯍꯥꯏꯕꯒꯨꯝ ꯃꯨꯔꯨꯝ ꯃꯨꯔꯨꯝ ꯁꯣꯜꯂꯤ꯫ ꯑꯗꯨꯒ ꯃꯦꯝꯃꯅ ꯊꯝꯂꯤꯕ ꯌꯥꯡꯀꯣꯛ ꯑꯗꯨꯒꯤ ꯃꯌꯥꯏꯗ ꯇꯣꯡꯗꯨꯅ ꯂꯩ꯫ ꯃꯦꯝꯃꯅ ꯐꯠꯇ꯭ꯔꯕ ꯑꯉꯥꯡꯁꯤꯡ ꯑꯗꯨꯕꯨ ꯌꯥꯡꯀꯣꯛꯇ ꯍꯥꯞꯇꯨꯅ ꯃꯆꯥꯅꯨꯄꯤ ꯑꯗꯨꯕꯨ ꯃꯈꯨꯠ ꯁꯝꯗꯨꯅ ꯄ꯭ꯔꯞ ꯄ꯭ꯔꯞ ꯃꯌꯨꯝꯗ ꯍꯜꯂꯛꯏ꯫ ꯃꯌꯨꯝ ꯍꯦꯛ ꯌꯧꯕꯒ ꯊꯣꯡ ꯆꯦꯠꯅ ꯂꯣꯟꯗꯨꯅ ꯌꯥꯡꯀꯣꯛꯇ ꯄꯨꯔꯛꯂꯤꯕ ꯐꯠꯇ꯭ꯔꯕ ꯁꯣꯏꯔꯦꯟꯁꯤꯡ ꯑꯗꯨ ꯁꯥꯏꯖꯤꯟꯗꯨꯗ ꯇꯣꯡꯍꯟꯗꯨꯅ ꯊꯝꯃꯤ꯫ ꯑꯗꯨꯒ ꯐꯃꯨꯡꯒꯤ ꯃꯣꯟ ꯃꯈꯥꯗꯒꯤ ꯆꯦꯖꯦꯠ ꯑꯃ ꯂꯧꯊꯣꯔꯛꯏ꯫ ꯆꯦꯖꯦꯠ ꯑꯗꯨꯗ ꯃꯤꯑꯣꯏ ꯈꯔꯒꯤ ꯃꯤꯡ ꯌꯥꯎꯔꯤ꯫ ꯑꯍꯥꯟꯕꯗ ꯏꯆꯟ, ꯑꯅꯤꯁꯨꯕꯗ ꯇꯣꯃꯥꯜ, ꯑꯍꯨꯝꯁꯨꯕꯗ ꯊꯥꯗꯣꯏ, ꯃꯔꯤꯁꯨꯕꯗ ꯔꯥꯖꯦꯟ ꯑꯃꯗꯤ ꯃꯉꯥꯁꯨꯕꯗ ꯂꯦꯝꯕ ꯑꯁꯤꯅꯤ꯫ ꯃꯦꯝꯃꯅ ꯏꯆꯟ ꯑꯃꯗꯤ ꯇꯣꯃꯥꯜꯒꯤ ꯃꯃꯤꯡ ꯀꯛꯊꯠꯇꯨꯅ ꯆꯦꯖꯦꯠ ꯑꯗꯨ ꯑꯃꯨꯛ ꯅꯤꯡꯊꯤꯅ ꯊꯝꯖꯤꯟꯈꯤ꯫ ꯑꯁꯨꯝꯅ ꯅꯨꯃꯤꯠ ꯑꯗꯨ ꯃꯦꯝꯃꯅ ꯐꯠꯇ꯭ꯔꯕ ꯁꯣꯏꯔꯦꯟꯁꯤꯡ ꯑꯗꯨꯒ ꯄꯨꯟꯅ ꯑꯄꯤꯛꯄ ꯃꯆꯥꯅꯨꯄꯤ ꯑꯗꯨꯒ ꯀꯣꯟꯗꯨꯅ ꯇꯨꯝꯊꯈꯤ꯫ ꯅꯣꯡꯉꯥꯜꯂꯛꯂꯦ꯫ ꯂꯩꯀꯥꯏ ꯑꯗꯨꯗ ꯇꯣꯃꯥꯜ ꯑꯃꯗꯤ ꯏꯆꯟꯒꯤ ꯃꯤꯁꯤ ꯑꯗꯨꯒꯤ ꯉꯥꯡꯅꯔꯤ꯫ ꯃꯌꯥꯝ ꯃꯄꯥꯜ ꯊꯣꯛꯄ ꯀꯤꯅꯔꯤ꯫ ꯑꯗꯨꯕꯨ ꯀꯔꯤꯝꯇꯗꯤ ꯍꯥꯏꯅꯗꯦ꯫ ꯊꯥꯗꯣꯏ ꯂꯩꯁꯥꯕꯤ ꯃꯌꯥꯏ ꯑꯣꯏꯔꯞ ꯇꯧꯕ ꯅꯨꯄꯤꯅꯤ꯫ ꯂꯩꯀꯥꯏ ꯋꯥꯡꯃꯗꯒꯤ ꯃꯃꯥꯟꯅꯕꯤ ꯑꯃꯒꯤ ꯃꯌꯨꯝꯗ ꯆꯠꯂꯨꯔꯒ ꯅꯨꯃꯤꯠ ꯆꯞ ꯌꯨꯡꯕ ꯑꯗꯨꯗ ꯍꯜꯂꯛꯏ ꯃꯊꯟꯇ꯫ ꯂꯝꯕꯤ ꯑꯗꯨ ꯃꯤ ꯀꯅꯥꯁꯨ ꯆꯠꯅꯗꯦ, ꯑꯗꯨꯕꯨ ꯒꯥꯔꯤ ꯃꯆꯥ ꯑꯃꯨꯛꯃꯨꯛꯀꯗꯤ ꯆꯠꯂꯤ꯫ ꯊꯥꯗꯣꯏ ꯀꯩꯁꯨ ꯈꯜꯂꯨꯗꯦ, ꯄ꯭ꯔꯞ ꯄ꯭ꯔꯞ ꯑꯗꯨꯝ ꯆꯠꯂꯤ꯫ ꯑꯁꯨꯝ ꯆꯠꯂꯤꯉꯩ ꯀꯅꯥꯁꯨ ꯂꯩꯇꯕ ꯃꯐꯝ ꯑꯗꯨꯗ ꯃꯇꯨꯡꯗꯒꯤ ꯑꯉꯥꯡ ꯑꯃꯅ ꯊꯥꯗꯣꯏꯕꯨ ꯈꯪꯀꯧ ꯀꯧꯔꯛꯏ, "ꯏꯃꯥ!" ꯊꯥꯗꯣꯏ ꯐꯠ ꯂꯩꯊꯣꯛꯇꯨꯅ ꯀꯅꯥꯅꯣ ꯍꯥꯏꯅ ꯌꯦꯡꯂꯨ, ꯑꯗꯨꯕꯨ ꯀꯅꯥꯁꯨ ꯂꯩꯔꯝꯗꯦ꯫ ꯋꯥꯈꯜꯅꯔꯥ ꯍꯥꯏꯅ ꯈꯟꯗꯨꯅ ꯑꯃꯨꯛ ꯆꯠꯂꯤꯉꯩ ꯈꯪꯍꯧꯗꯅ ꯈꯪꯀꯧ ꯑꯃꯨꯛ ꯀꯧꯔꯛꯈꯤ, "ꯏꯃꯥ, ꯑꯝꯇ ꯉꯥꯏꯈꯣ!" ꯊꯥꯗꯣꯏ ꯐꯠ ꯂꯩꯊꯣꯛꯇꯨꯅ ꯌꯦꯡꯉꯤ꯫ ꯃꯐꯤ ꯃꯔꯣꯜ ꯏꯃꯣꯠ ꯃꯣꯠꯄ ꯑꯉꯥꯡ ꯃꯆꯥ ꯑꯃ, ꯆꯍꯤ 3ꯃꯨꯛꯀꯤ ꯂꯦꯡ ꯑꯣꯏꯕ ꯑꯃ, ꯃꯉꯣꯟꯗ ꯃꯨꯟꯅ ꯌꯦꯡꯗꯨꯅ ꯂꯦꯞꯇꯨꯅ ꯂꯩꯔꯝꯃꯤ꯫ ꯊꯥꯗꯣꯏꯅ ꯑꯉꯥꯡ ꯑꯗꯨꯗ ꯃꯨꯟꯅ ꯌꯦꯡꯂꯒ ꯋꯥ ꯍꯪꯂꯤ꯫ ꯊꯥꯗꯣꯏ, "ꯑꯦ, ꯄꯨꯡꯉꯣ, ꯅꯪꯗꯤ ꯁꯤꯗ ꯀꯩꯗꯧꯔꯤꯕ? ꯃꯃꯥꯍꯣꯏꯗꯤ? ꯌꯨꯝ ꯀꯥꯏꯗꯒꯤꯅꯣ ꯅꯪꯕꯨ?" ꯑꯉꯥꯡ ꯑꯗꯨ ꯋꯥ ꯑꯃꯠꯇ ꯈꯨꯝꯗꯦ꯫ ꯃꯈꯨꯠ ꯃꯆꯥ ꯑꯗꯨꯅ ꯆꯨꯝꯗ꯭ꯔꯤꯡ ꯂꯩꯔꯤꯕ ꯂꯝꯕꯤ ꯑꯗꯨꯗ ꯈꯨꯗꯣꯝꯕꯤ ꯊꯤꯜꯂꯤ꯫ ꯊꯥꯗꯣꯏ ꯂꯝꯕꯤ ꯊꯣꯛꯏ ꯍꯥꯏꯗꯨꯅ ꯑꯉꯥꯡ ꯑꯗꯨꯕꯨ ꯃꯌꯨꯝꯗ ꯊꯝꯕꯤꯔꯝꯃꯒꯦ ꯈꯜꯂꯤ꯫ ꯑꯗꯨꯒ ꯑꯉꯥꯡ ꯑꯗꯨ ꯐꯠ ꯄꯝꯈꯠꯂꯤ꯫ ꯑꯉꯥꯡ ꯑꯗꯨ ꯏꯌꯥꯡ ꯌꯥꯡꯕꯒꯨꯝ ꯇꯧꯏ꯫ ꯑꯉꯥꯡ ꯑꯗꯨꯗ ꯍꯥꯏꯐꯦꯠ ꯌꯦꯡꯂꯒ ꯆꯠꯄ ꯍꯧꯏ꯫ ꯆꯠꯅ ꯆꯠꯅ ꯋꯥꯔꯤ ꯁꯥꯕ ꯍꯧꯏ꯫ ꯊꯥꯗꯣꯏꯅ, "ꯄꯨꯡꯉꯣ, ꯅꯪꯕꯨ ꯀꯅꯥꯒꯤ ꯃꯆꯥꯅꯣ?" ꯑꯉꯥꯡ ꯑꯗꯨꯅ ꯄꯥꯎꯈꯨꯝ ꯑꯃꯠꯇ ꯄꯤꯔꯝꯗꯦ꯫ ꯊꯥꯗꯣꯏꯅ ꯑꯃꯨꯛꯀꯁꯨ ꯍꯥꯏ, "ꯌꯨꯝ ꯃꯄꯥ ꯌꯧꯔꯒꯅꯦ ꯍꯥꯏꯔꯛꯎꯀꯣ, ꯋꯥ ꯍꯪꯉꯁꯨ ꯑꯃꯠꯇ ꯈꯨꯝꯗꯦ ꯅꯪꯅ꯫" ꯑꯁꯨꯝꯅ ꯑꯉꯥꯡ ꯑꯗꯨ ꯄꯝꯗꯨꯅ ꯂꯥꯛꯄꯅ ꯂꯝꯂꯣꯡ ꯑꯍꯨꯝ ꯐꯥꯡꯕ ꯖꯒꯥ ꯑꯗꯨ ꯌꯧꯁꯤꯜꯂꯛꯂꯦ꯫ ꯖꯒꯥ ꯑꯗꯨ ꯍꯦꯛ ꯌꯧꯕꯒ ꯑꯉꯥꯡ ꯑꯗꯨ ꯊꯥꯗꯣꯏꯗ ꯑꯣꯟꯁꯤꯜꯂꯛꯇꯨꯅ ꯃꯪ ꯑꯗꯨꯗ ꯈꯨꯗꯣꯝꯕꯤꯅ ꯊꯤꯜꯂꯤ꯫ ꯊꯥꯗꯣꯏ ꯃꯪ ꯑꯗꯨꯗ ꯌꯦꯡꯊꯣꯛꯂꯨꯏ꯫ ꯍꯦꯛ ꯌꯦꯡꯊꯣꯛꯂꯨꯕꯒ ꯄꯝꯂꯤꯕ ꯑꯉꯥꯡ ꯑꯗꯨꯒ ꯃꯁꯛ ꯆꯞ ꯃꯥꯟꯅꯕ ꯑꯉꯥꯡ ꯑꯃ ꯃꯪ ꯑꯗꯨꯒꯤ ꯃꯈꯣꯡꯗ ꯐꯝꯗꯨꯅ ꯂꯩꯔꯝꯃꯤ꯫ ꯊꯥꯗꯣꯏ ꯁ꯭ꯋꯥꯏ ꯂꯥꯎꯏ꯫ ꯃꯈꯨꯠꯇ ꯄꯝꯂꯤꯕ ꯑꯉꯥꯡ ꯑꯗꯨ ꯑꯃꯨꯛ ꯑꯣꯟꯁꯤꯟꯗꯨꯅ ꯌꯦꯡꯂꯨꯏ꯫ ꯃꯌꯥ ꯏꯍꯤ ꯍꯤꯒꯠꯂꯒ ꯐꯟ ꯆꯣꯡꯊꯈꯤ꯫ ꯑꯗꯨꯒ ꯊꯥꯗꯣꯏꯒꯤ ꯃꯀ꯭ꯔꯥꯡ ꯑꯗꯨꯗ ꯂꯤꯠꯇꯨꯅ ꯃꯪ ꯑꯗꯨꯗ ꯐꯟ ꯐꯟ ꯆꯣꯡꯁꯤꯟꯈꯤ꯫ ꯐꯤꯕꯝ ꯑꯗꯨ ꯎꯔꯨꯕꯗ ꯊꯥꯗꯣꯏꯗꯤ ꯃꯤꯍꯨꯟ ꯆꯦꯟꯈꯠꯈꯤꯗꯨꯅ ꯂꯝꯕꯤ ꯑꯗꯨꯗ ꯑꯗꯨꯃꯛ ꯂꯦꯛꯊꯈꯤ꯫ ꯊꯥꯗꯣꯏ ꯃꯤꯀꯞ ꯊꯣꯔꯛꯄꯒ ꯃꯝꯂꯝꯂꯦ꯫ ꯃꯃꯤꯠ ꯇꯞꯅ ꯄꯥꯡꯊꯣꯔꯛꯏ꯫ ꯑꯗꯨꯕꯨ ꯃꯍꯥꯛꯇꯤ ꯐꯃꯨꯡꯗ ꯇꯨꯝꯗꯨꯅ ꯂꯩꯔꯝꯃꯤ꯫ ꯃꯃꯥꯅ ꯆꯥꯛꯈꯨꯝꯗ ꯆꯥꯛ ꯊꯣꯡꯂꯝꯂꯒ ꯊꯥꯗꯣꯏꯒꯤ ꯃꯅꯥꯛꯇ ꯆꯪꯂꯛꯏ꯫ ꯊꯥꯗꯣꯏꯅ, "ꯏꯃꯥ, ꯀꯃꯥꯏ ꯇꯨꯝꯂꯝꯃꯤꯅꯣ ꯑꯩꯕꯨ?" ꯃꯃꯥꯅ, "ꯀꯔꯤꯅꯣ ꯏꯕꯦꯝꯃ, ꯅꯪ ꯅꯃꯥꯟꯅꯕꯤ ꯍꯣꯏꯗꯒꯤ ꯍꯜꯂꯛꯂꯒ ꯌꯥꯝ ꯇꯨꯝꯅꯤꯡꯉꯦ ꯍꯥꯏꯗꯨꯅ ꯇꯨꯝꯈ꯭ꯔꯤꯗꯨꯗꯤ ꯀꯩꯗꯧꯔꯒꯦ ꯅꯪꯕꯣ?" ꯊꯥꯗꯣꯏꯅ, "ꯀꯩꯁꯨ ꯇꯧꯗꯦꯗ ꯏꯃꯥ, ꯑꯩ ꯃꯪꯂ ꯇꯥꯏꯕꯪꯂ ꯒ꯭ꯌꯥꯟ ꯇꯥꯗ꯭ꯔꯦ꯫" ꯃꯃꯥꯅ, "ꯂꯥꯛꯑꯣ, ꯂꯥꯛꯑꯣ, ꯆꯥꯛ ꯊꯤꯔꯦ, ꯆꯥꯔꯨꯔꯣ ꯂꯥꯛꯑꯣ" ꯍꯥꯏꯔꯝꯂꯒ ꯊꯣꯛꯈꯤ꯫ ꯊꯥꯗꯣꯏ ꯄꯨꯡ ꯌꯦꯡꯂꯨꯏ, 9 ꯇꯥꯔꯝꯂꯦ꯫ ꯐꯃꯨꯡꯗꯒꯤ ꯃꯈꯣꯡ ꯊꯥꯡꯗꯕꯒ ꯀꯥꯡꯈꯗꯒꯤ ꯃꯤ ꯑꯃꯅ ꯐꯃꯨꯡ ꯑꯗꯨꯗ ꯈꯨꯖꯤꯟꯅ ꯈꯣꯠꯄꯒꯨꯝ ꯀ꯭ꯔꯦꯛ ꯀ꯭ꯔꯦꯛ ꯈꯣꯠꯄ ꯍꯧꯔꯛꯏ꯫ ꯊꯥꯗꯣꯏ ꯅꯥꯀꯣꯡ ꯊꯥꯡꯒꯠꯇꯨꯅ ꯃꯨꯟꯅ ꯇꯥꯏ꯫ ꯑꯗꯨꯒ ꯇꯥꯔꯤꯕ ꯑꯗꯨ ꯀꯥꯡꯈꯗꯒꯤꯅꯤ ꯈꯪꯂꯛꯂꯦ꯫ ꯃꯀꯣꯛꯇꯨꯅ ꯇꯞꯅ ꯍꯥꯏꯊꯗꯨꯅ ꯀꯥꯡꯈ ꯑꯗꯨꯗ ꯊꯔꯒ ꯌꯦꯡꯅꯕ ꯍꯣꯠꯅꯔꯤ꯫ ꯃꯝꯂꯕ ꯀꯥꯡꯈ ꯑꯗꯨꯗ ꯀꯔꯤꯃꯠꯇ ꯂꯩꯔꯝꯗ꯭ꯔꯦ꯫ ꯇꯥꯔꯤꯕ ꯃꯈꯣꯜ ꯑꯗꯨ ꯋꯥꯈꯜꯅꯔꯥ ꯈꯟꯗꯨꯅ ꯑꯃꯨꯛ ꯃꯀꯣꯛꯇꯨ ꯐꯠ ꯍꯥꯏꯒꯠꯂꯒ ꯆꯥꯛꯈꯨꯝꯗ ꯆꯥꯛ ꯆꯥꯅꯕ ꯆꯪꯂꯤ꯫ ꯃꯃꯥꯒ ꯄꯨꯟꯅ ꯆꯥꯛ ꯆꯥꯃꯤꯟꯅꯔꯕ ꯃꯇꯨꯡ, ꯀꯣꯜ ꯂꯤꯛ ꯐꯦꯡꯗꯣꯛꯇꯨꯅ ꯇꯞꯅ ꯀꯥ ꯑꯗꯨꯗ ꯑꯃꯨꯛ ꯆꯪꯂꯛꯄꯗ, ꯃꯍꯥꯛꯀꯤ ꯀꯥ ꯑꯗꯨꯒꯤ ꯊꯣꯡꯖꯤꯟꯗ ꯀꯅꯥꯒꯨꯝꯕ ꯑꯉꯥꯡ ꯃꯆꯥ ꯑꯃꯒꯤ ꯃꯈꯣꯡ ꯃꯥꯟꯕ ꯑꯃ ꯂꯦꯞꯄꯒꯨꯝ ꯍꯥꯏꯐꯦꯠ ꯎꯏ꯫ ꯊꯥꯗꯣꯏꯅ ꯀꯔꯤꯅꯣꯅꯦ ꯈꯟꯗꯨꯅ ꯆꯃꯝꯅꯗꯨꯅ ꯇꯞꯅ ꯊꯣꯡꯖꯤꯟ ꯑꯗꯨꯗ ꯀꯥꯟꯁꯤꯟꯗꯨꯅ ꯊꯣꯡꯗꯨ ꯐꯠ ꯍꯥꯡꯗꯣꯛꯄꯒ ꯃꯩ ꯑꯗꯨ ꯈꯪꯃꯨꯠ ꯃꯨꯠꯈꯤ꯫ ꯄꯨꯡꯃꯝ ꯃꯝꯂꯦ ꯍꯧꯖꯤꯛꯇꯤ꯫ ꯊꯥꯗꯣꯏ ꯇꯞꯅ ꯃꯥ ꯃꯥꯗꯨꯅ ꯐꯃꯨꯡꯒꯤ ꯅꯥꯀꯟꯗ ꯂꯩꯔꯤꯕ ꯇꯦꯕꯜ ꯑꯗꯨꯒꯤ ꯂꯦꯝ ꯑꯗꯨ ꯊꯤꯔꯤ꯫ ꯀꯟꯅ ꯃꯥꯗꯨꯅ ꯊꯤꯔꯤꯉꯩ ꯇꯨꯡꯂꯣꯝꯗꯒꯤ ꯑꯉꯥꯡ ꯃꯆꯥ ꯑꯃꯅ ꯍꯤ ꯍꯤ ꯍꯥꯏꯅ ꯍꯤꯛ ꯅꯣꯛꯂꯛꯄꯒꯤ ꯃꯈꯣꯜ ꯑꯃ ꯇꯥꯕꯒꯨꯝ ꯇꯧꯏ꯫ ꯊꯥꯗꯣꯏ ꯃꯇꯤꯟ ꯀꯨꯠ ꯌꯣꯠꯇꯨꯅ ꯃꯤꯍꯨꯜ ꯆꯣꯡꯕ ꯍꯧꯔꯛꯏ꯫ ꯊꯨꯅ ꯂꯦꯝ ꯑꯗꯨꯕꯨ ꯊꯤꯗꯨꯅ ꯊꯦꯡꯅꯔꯦ꯫ ꯐꯠ ꯍꯦꯛ ꯑꯣꯟ ꯇꯧꯕꯒ ꯂꯦꯝ ꯑꯗꯨ ꯄꯥꯏꯗꯨꯅ ꯀꯥ ꯑꯗꯨꯒꯤ ꯀꯥꯆꯤꯟꯁꯤꯡꯗꯨꯗ ꯀꯤꯅ ꯀꯤꯅ ꯌꯦꯡꯂꯤ꯫ ꯀꯅꯥꯝꯇ ꯂꯩꯇ꯭ꯔꯕꯗ ꯊꯥꯗꯣꯏ ꯁꯣꯔ ꯍꯣꯟꯊꯩ꯫ ꯐꯃꯨꯡ ꯃꯅꯥꯛꯇ ꯍꯦꯛ ꯆꯪꯂꯨꯕꯒ ꯐꯃꯨꯡ ꯑꯗꯨꯒꯤ ꯀꯥꯡꯊꯣꯜ ꯃꯔꯤ ꯑꯗꯨꯗ ꯄꯤꯛꯇ꯭ꯔꯨ ꯄꯤꯛꯄ ꯃꯐꯤ ꯁꯦꯠꯇ꯭ꯔꯕ ꯑꯉꯥꯡ ꯑꯍꯨꯝꯈꯛ ꯀꯣꯏꯂꯩ ꯂꯩꯗꯨꯅ ꯅꯞ ꯅꯞꯇꯨꯅ ꯁꯥꯟꯅꯔꯝꯃꯤ꯫ ꯊꯥꯗꯣꯏ ꯃꯗꯨ ꯎꯕꯗ ꯂꯥꯎꯕꯁꯨ ꯉꯝꯗ ꯃꯆꯤꯟ ꯃꯔꯩ ꯑꯗꯨ ꯐꯥꯖꯤꯟꯈ꯭ꯔꯦ꯫ ꯑꯁꯣꯝꯗꯅ ꯃꯦꯝꯃꯅ ꯃꯜꯂꯕ ꯃꯝꯂꯕ ꯌꯨꯝ ꯑꯗꯨꯗ ꯆꯔꯨꯅ ꯁꯥꯕ ꯂꯥꯏ ꯐꯗꯤꯕꯤ ꯑꯃ ꯄꯨꯊꯣꯛꯇꯨꯅ ꯂꯩꯔꯪ ꯃꯆꯥ ꯑꯗꯨꯗ ꯈꯥꯡ ꯃꯆꯥ ꯑꯃ ꯊꯥꯡꯒꯠꯇꯨꯅ ꯆꯔꯨꯅ ꯁꯥꯕ ꯂꯥꯏ ꯐꯗꯤꯕꯤ ꯑꯗꯨꯕꯨ ꯉꯧꯕꯒꯨꯝ ꯂꯧꯕꯒꯨꯝ ꯇꯧꯔꯤ꯫ ꯑꯗꯨꯒ ꯃꯈꯨꯠ ꯑꯣꯏꯅ ꯏꯇꯨꯝ ꯑꯃ ꯄꯥꯏꯗꯨꯅ ꯂꯥꯏꯙꯤ ꯑꯗꯨꯗ ꯃꯕꯨꯛꯇ ꯀꯛ ꯀꯛ ꯊꯤꯟꯗꯨꯅ ꯁꯥꯟꯅꯕ ꯍꯧꯔꯛꯏ꯫ ꯃꯆꯤꯟꯗꯁꯨ ꯃꯨꯔꯨꯝ ꯃꯨꯔꯨꯝ ꯁꯣꯜꯂꯤ꯫ "ꯉꯁꯤꯅ ꯅꯪꯒꯤ ꯈꯪꯂꯕ꯭ꯔꯥ? ꯏꯇꯤꯛ ꯈꯪꯕ꯭ꯔꯥ? ꯅꯕꯨꯛꯁꯦ ꯄꯣꯛꯈꯥꯏꯍꯟꯗꯨꯅ ꯍꯥꯠꯀꯅꯤ ꯃꯤꯐꯠꯇꯁꯤꯡ ꯅꯈꯣꯏꯗꯗꯤ!" ꯁꯣꯝꯗꯅ ꯊꯥꯗꯣꯏ ꯃꯃꯤꯠꯇꯒꯤ ꯃꯄꯤ ꯇꯥꯅ ꯂꯥꯎꯕ ꯉꯝꯗꯗꯨꯅ ꯆꯞ ꯌꯨꯡꯅ ꯂꯦꯞꯂꯤ꯫ ꯀꯥꯡꯊꯣꯜꯗ ꯁꯥꯟꯅꯔꯝꯕ ꯁꯣꯏꯔꯦꯟꯁꯤꯡ ꯑꯗꯨꯅ ꯐꯃꯨꯡꯗꯒꯤ ꯐꯟ ꯐꯟ ꯆꯣꯡꯊꯔꯛꯇꯨꯅ ꯊꯥꯗꯣꯏꯒꯤ ꯃꯈꯨꯠ ꯄꯥꯏꯗꯨꯅ ꯐꯃꯨꯡꯗ ꯍꯤꯞꯍꯜꯂꯤ꯫ ꯊꯥꯗꯣꯏ ꯄꯥꯡꯒꯜ ꯊꯣꯛꯇꯅ ꯀꯞꯂꯤ꯫ ꯑꯉꯥꯡ ꯑꯍꯨꯝ ꯑꯗꯨꯅ ꯊꯥꯗꯣꯏꯒꯤ ꯃꯕꯨꯛ ꯑꯗꯨꯗ ꯐꯝꯗꯨꯅ ꯊꯥꯗꯣꯏꯒꯤ ꯃꯃꯥꯏ ꯑꯗꯨꯗ ꯍꯤ ꯍꯤ ꯅꯣꯛꯂꯒ ꯐꯠ ꯂꯥꯎꯅ ꯃꯥꯡꯈꯤ꯫ ꯍꯦꯛ ꯃꯥꯡꯈꯤꯕꯒ ꯊꯥꯗꯣꯏꯒꯤ ꯃꯕꯨꯛꯇ ꯀꯔꯤꯒꯨꯝꯕ ꯈꯔ ꯃꯔꯦꯡ ꯃꯔꯦꯡ ꯆꯠꯄ ꯐꯥꯎꯔꯛꯏ꯫ ꯂꯤꯠꯂꯤꯕ ꯐꯨꯔꯤꯠ ꯇꯞꯅ ꯍꯥꯏꯒꯠꯂꯨꯕꯗ ꯊꯥꯗꯣꯏꯒꯤ ꯃꯕꯨꯛꯇ ꯈꯣꯏꯗꯧꯒꯤ ꯃꯄꯥ ꯑꯗꯨꯗ ꯂꯦꯡꯕ ꯍꯧꯔꯛꯏ꯫ ꯈꯣꯏꯗꯧꯒꯤ ꯃꯄꯥ ꯆꯞ ꯆꯥꯅ ꯏ ꯃꯔꯤꯛ ꯇꯞ ꯇꯞ ꯇꯥꯕ ꯍꯧꯔꯛꯏ꯫ ꯑꯗꯨꯒ ꯃꯕꯨꯛ ꯑꯗꯨ ꯑꯁꯨꯝ ꯑꯁꯨꯝ ꯀꯪꯊꯣꯔꯛꯄꯒꯨꯝ ꯇꯧꯏ꯫ ꯃꯤꯔꯣꯟꯕꯤ ꯑꯃꯒꯤ ꯐꯤꯕꯝ ꯑꯣꯏꯈ꯭ꯔꯦ꯫ ꯊꯥꯗꯣꯏ ꯎꯄꯥꯏ ꯂꯩꯇꯅ ꯃꯄꯤ ꯇꯥꯅ ꯀꯞꯂꯤ꯫ ꯑꯗꯨꯒ ꯉꯥꯏꯍꯥꯛꯀꯤ ꯃꯇꯨꯡꯗ ꯊꯥꯗꯣꯏꯒꯤ ꯃꯕꯨꯛ ꯑꯗꯨ ꯆ꯭ꯔꯦꯛ ꯆ꯭ꯔꯦꯛ ꯆꯦꯛꯈꯥꯏꯔꯛꯇꯨꯅ ꯇꯪꯈꯥꯏ ꯇꯥꯕ ꯃꯈꯩ ꯃꯊꯟꯇ ꯂꯦꯡꯒꯥꯏꯖꯗꯨꯅ ꯐꯤꯕꯝ ꯀꯥꯏꯔꯕ ꯑꯉꯥꯡ ꯑꯍꯨꯝ ꯃꯕꯨꯛ ꯃꯅꯨꯡ ꯑꯗꯨꯗ ꯊꯣꯔꯛꯂꯒ ꯊꯥꯗꯣꯏꯒꯤ ꯏ ꯅꯥꯏ ꯃꯔꯛ ꯑꯗꯨꯗ ꯃꯈꯧꯔꯤ ꯆꯔꯝ ꯃꯦꯠꯇꯨꯅ ꯑꯉꯥꯡ ꯑꯍꯨꯝ ꯑꯗꯨꯅ ꯊꯥꯗꯣꯏꯒꯤ ꯊꯋꯥꯏ ꯂꯧꯈꯤ꯫ ꯑꯁꯣꯝꯗꯅ ꯃꯦꯝꯃ ꯆꯔꯨꯅ ꯁꯥꯕ ꯂꯥꯏ ꯐꯗꯤꯕꯤ ꯑꯗꯨ ꯈꯥꯡ ꯑꯗꯨꯗꯒꯤ ꯂꯧꯊꯣꯛꯇꯨꯅ ꯂꯪ ꯑꯍꯤꯡꯕ ꯑꯃꯅ ꯃꯉꯛ ꯃꯄꯥ ꯑꯗꯨ ꯌꯦꯠꯁꯤꯟꯗꯨꯅ ꯁꯥꯏꯖꯤꯟꯗ ꯀꯤꯁꯤ ꯀꯤꯗꯨꯅ ꯊꯝꯂꯤ꯫ ꯑꯗꯨꯒ ꯐꯃꯨꯡꯒꯤ ꯃꯣꯟ ꯃꯈꯥꯗꯒꯤ ꯆꯦꯖꯦꯠ ꯑꯗꯨ ꯂꯧꯊꯣꯛꯇꯨꯅ ꯊꯥꯗꯣꯏꯒꯤ ꯃꯃꯤꯡ ꯑꯗꯨ ꯀꯛꯊꯠꯂꯒ ꯅꯤꯡꯊꯤꯅ ꯊꯝꯖꯤꯟꯈꯤ꯫ ꯊꯥꯗꯣꯏꯒꯤ ꯃꯃꯥꯅ ꯅꯣꯡꯉꯥꯜꯂꯕ ꯐꯥꯎꯕ ꯊꯥꯗꯣꯏ ꯍꯧꯒꯠꯃꯟꯗꯕꯗꯨꯗ ꯀꯥ ꯑꯗꯨꯗ ꯆꯪꯂꯒ ꯌꯦꯡꯂꯨꯕꯗ ꯊꯥꯗꯣꯏꯁꯨ ꯏꯆꯟꯒꯤ ꯃꯤꯁꯤꯒꯨꯝ ꯃꯉꯛꯁꯝꯗ ꯊꯧꯔꯤ ꯌꯥꯟꯗꯨꯅ ꯃꯈꯣꯡ ꯃꯈꯨꯠ ꯆꯞ ꯇꯤꯡꯅ ꯃꯃꯥꯏ ꯃꯨꯁꯤꯟ ꯃꯨꯁꯤꯟꯗꯨꯅ ꯃꯔꯩ ꯑꯗꯨ ꯃꯇꯤꯟ ꯇꯞ ꯇꯞ ꯇꯥꯗꯨꯅ ꯌꯥꯟꯗꯨꯅ ꯂꯩꯔꯝꯈꯤ꯫ ꯊꯥꯗꯣꯏꯁꯨ ꯊꯧꯔꯤ ꯌꯥꯟꯗꯨꯅ ꯁꯤꯔꯝꯂꯦ ꯍꯥꯏꯗꯨꯅ ꯃꯌꯥꯝ ꯋꯥ ꯋꯥ ꯂꯥꯎꯅꯩ꯫ ꯑꯍꯜ ꯂꯃꯟ ꯃꯥꯏꯕ ꯂꯥꯛꯇꯨꯅ ꯃꯊꯧ ꯃꯉꯝ ꯄꯥꯡꯊꯣꯛꯅꯕ ꯁꯦꯝ ꯁꯥꯔꯤ꯫ ꯂꯩꯀꯥꯏ ꯑꯗꯨꯗ ꯍꯟꯗꯛ ꯁꯤꯔꯛꯂꯤꯕ ꯃꯤꯁꯤꯁꯤꯡ ꯑꯁꯤꯒꯤ ꯃꯔꯝꯗ ꯀꯅꯥ ꯑꯃꯠꯇꯅ ꯈꯟꯖꯤꯜꯂꯨꯗꯦ꯫ ꯑꯗꯨꯕꯨ ꯃꯤꯁꯤꯁꯤꯡ ꯑꯗꯨ ꯇꯣꯏꯃꯜꯂꯛꯄꯗꯒꯤ ꯃꯥꯏꯕ ꯑꯍꯩꯕ ꯑꯃ ꯑꯇꯣꯞꯄ ꯂꯝ ꯑꯃꯗꯒꯤ ꯀꯧꯗꯨꯅ ꯌꯦꯡꯍꯟꯅꯕ ꯁꯦꯝ ꯁꯥꯔꯤ꯫ ꯂꯩꯀꯥꯏ ꯑꯗꯨꯗ ꯃꯇꯨ ꯃꯆꯥ ꯂꯩꯔꯕ ꯔꯥꯖꯦꯟ꯫ ꯃꯦꯝꯃꯒꯤ ꯆꯦꯖꯦꯠ ꯑꯗꯨꯗ ꯏꯔꯤꯕ ꯃꯤ ꯃꯃꯤꯡꯁꯤꯡ ꯑꯗꯨꯗ ꯔꯥꯖꯦꯟꯅ ꯃꯔꯤꯁꯨꯕꯅꯤ꯫ ꯔꯥꯖꯦꯟ ꯊꯥꯗꯣꯏꯒꯤ ꯄꯣꯠꯂꯣꯏꯕ ꯌꯥꯎꯔꯨꯔꯕ ꯃꯇꯨꯡ ꯄꯨꯈ꯭ꯔꯤ ꯑꯆꯧꯕ ꯑꯗꯨꯗ ꯃꯌꯥꯝ ꯃꯔꯛꯇ ꯏꯔꯨꯞꯅꯗꯨꯅ ꯀꯥꯟꯅꯔꯛꯏ꯫ ꯔꯥꯖꯦꯟꯅ ꯃꯌꯨꯝꯒꯤ ꯀꯣꯟꯊꯣꯡꯗ ꯂꯦꯞꯇꯨꯅ ꯃꯍꯥꯛꯀꯤ ꯅꯨꯄꯤ ꯂꯩꯁꯅꯥꯕꯨ ꯀꯧꯊꯣꯛꯂꯕ ꯃꯇꯨꯡ ꯃꯩ ꯑꯣꯛꯂꯒ ꯃꯄꯥꯜꯗ ꯏꯔꯨ ꯃꯥꯏꯊꯖꯗꯨꯅ ꯃꯌꯨꯝꯗ ꯆꯪꯂꯛꯏ꯫ ꯂꯩꯁꯅꯥꯅ, "ꯇꯥꯃꯣ, ꯊꯥꯗꯣꯏꯗꯨꯕꯨ ꯀꯝꯗꯧꯅ ꯁꯤꯈꯤꯕꯅꯣ? ꯑꯣꯟꯊꯣꯛꯅ ꯅꯨꯡꯉꯥꯏꯈꯤꯗ꯭ꯔꯦꯗ꯫" ꯔꯥꯖꯦꯟꯅ, "ꯈꯪꯗꯦꯗ, ꯅꯣꯡꯉꯥꯜꯂꯛꯄꯗ ꯀꯥꯗ ꯃꯊꯟꯇ ꯇꯧꯔꯝꯃꯤꯕ ꯐꯤꯕꯝꯅꯤ ꯍꯥꯏ꯫ ꯃꯃꯥꯗꯣ ꯑꯉꯥꯎꯕꯤ ꯑꯣꯏꯍꯧꯔꯦ꯫ ꯀꯌꯥꯗꯤ ꯅꯨꯡꯉꯥꯏꯇ꯭ꯔꯦ꯫" ꯂꯩꯁꯅꯥꯅ, "ꯍꯟꯗꯛ ꯑꯩꯈꯣꯏꯒꯤ ꯂꯩꯀꯥꯏꯗ ꯇꯧꯔꯤꯕ ꯊꯧꯗꯣꯛꯁꯤꯡꯁꯦ ꯑꯣꯟꯊꯣꯛꯅ ꯀꯤꯖꯈ꯭ꯔꯦ꯫ ꯄꯥꯝꯕꯣꯝꯁꯨ ꯉꯁꯤꯗꯤ ꯉꯁꯥꯏꯗꯒꯤ ꯆꯣꯡꯂꯤꯕꯅꯤ꯫" ꯔꯥꯖꯦꯟꯅ, "ꯀꯩꯝ ꯇꯧꯔꯣꯏꯁꯦ, ꯃꯥꯏꯕ ꯑꯍꯩꯕ ꯑꯃꯁꯨ ꯀꯧꯅꯤ ꯍꯥꯏꯍꯧꯕꯅꯤ ꯂꯩꯀꯥꯏ ꯃꯤꯌꯥꯝ꯫ ꯑꯩ ꯍꯣꯔꯦꯟꯗꯤꯅꯦ ꯏꯃꯥꯟꯅꯕꯒꯤ ꯃꯆꯥ ꯁꯣꯁꯇꯤ ꯑꯃ ꯂꯩ, ꯆꯥꯛ ꯍꯥꯞꯄꯨꯔꯅꯨ꯫ ꯑꯗꯣ ꯏꯆꯥ ꯏꯕꯤꯗꯤ?" ꯂꯩꯁꯅꯥꯅ, "ꯃꯃꯥꯟꯅꯕꯤꯒ ꯁꯥꯟꯅꯔꯝꯒꯅꯤ, ꯉꯟꯅ ꯍꯟꯕꯤꯔꯛꯎꯀꯣ ꯇꯥꯃꯣ꯫" ꯑꯁꯨꯝꯅ ꯅꯨꯃꯤꯠ ꯑꯗꯨ ꯃꯝꯁꯤꯟꯈ꯭ꯔꯦ꯫ ꯄꯨꯡ 10ꯃꯨꯛ ꯇꯥꯔꯛꯄ ꯃꯇꯝꯅꯤ꯫ ꯃꯌꯥꯝꯁꯨ ꯃꯄꯥꯟꯗ ꯊꯣꯛꯅꯗ꯭ꯔꯦ꯫ ꯇꯥꯂꯛ ꯑꯗꯨꯗ ꯃꯦꯝꯃ ꯍꯥꯟꯅꯒꯨꯝ ꯂꯩꯔꯛ ꯑꯍꯨꯝ ꯐꯥꯡꯕ ꯑꯗꯨꯗ ꯑꯃꯨꯛ ꯌꯥꯡꯀꯣꯛ ꯑꯃꯗꯤ ꯊꯥꯡ ꯁꯣꯔꯤ ꯑꯃ ꯄꯥꯏꯗꯨꯅ ꯃꯆꯥꯅꯨꯄꯤꯕꯨ ꯃꯈꯨꯠ ꯁꯝꯗꯨꯅ ꯄꯨꯊꯣꯔꯛꯏ꯫ ꯑꯁꯣꯝꯗꯅ ꯔꯥꯖꯦꯟ ꯃꯃꯥꯟꯅꯕ ꯂꯦꯝꯕꯒꯤ ꯃꯆꯥꯒꯤ ꯁꯣꯁꯇꯤ ꯑꯗꯨꯗ ꯌꯨ ꯊꯛꯇꯨꯅ ꯂꯩꯔꯤ꯫ ꯄꯨꯡ ꯌꯦꯡꯂꯨꯕꯗ 10 ꯍꯦꯜꯂꯝꯂꯦ꯫ ꯃꯥꯒꯤ ꯅꯨꯄꯤꯅ ꯉꯟꯅ ꯍꯟꯕꯤꯔꯛꯎ ꯍꯥꯏꯈꯤꯕꯗꯨ ꯅꯤꯡꯁꯤꯡꯂꯛꯏ꯫ ꯑꯗꯨꯒ ꯍꯧꯒꯠꯇꯨꯅ ꯉꯥꯎꯔꯤ ꯉꯥꯎꯔꯤ ꯃꯐꯝ ꯑꯗꯨꯗꯒꯤ ꯊꯣꯔꯛꯏ꯫ ꯃꯦꯝꯃꯗꯤ ꯂꯩꯔꯛ ꯑꯍꯨꯝ ꯐꯥꯡꯕ ꯑꯗꯨꯗ ꯌꯥꯡꯀꯣꯛ ꯑꯗꯨ ꯎꯞꯁꯤꯟꯗꯨꯅ ꯊꯅꯝꯂꯒ ꯊꯥꯡ ꯁꯣꯔꯤ ꯑꯗꯨ ꯄꯥꯏꯗꯨꯅ ꯁꯦꯠꯂꯝꯂꯤꯕ ꯐꯅꯦꯛ ꯑꯃꯨꯕ ꯑꯗꯨ ꯇꯞꯅ ꯖꯒꯥ ꯑꯃꯗ ꯊꯥꯗꯣꯛꯇꯨꯅ ꯃꯐꯤ ꯊꯣꯡꯗꯨꯅ ꯖꯒꯣꯏ ꯁꯥꯕ ꯍꯧꯔꯤ꯫ ꯑꯁꯨꯝ ꯑꯁꯨꯝ ꯃꯈꯨꯠ ꯂꯩ ꯂꯩꯗꯨꯅ ꯁꯥꯔꯝꯂꯒ ꯃꯣꯡꯐꯝ ꯑꯗꯨꯗ ꯇꯞꯅ ꯀꯥꯈꯠꯈꯤ꯫ ꯃꯦꯝꯃꯒꯤ ꯃꯆꯥꯅꯨꯄꯤꯗꯤ ꯑꯗꯨꯃꯛ ꯌꯥꯡꯀꯣꯛ ꯑꯗꯨꯒꯤ ꯃꯅꯥꯛꯇ ꯃꯃꯥꯅ ꯇꯧꯔꯤꯕꯗꯨ ꯌꯦꯡꯗꯨꯅ ꯂꯩꯔꯤ꯫ ꯅꯣꯡ ꯃꯃꯤꯠ ꯈꯥꯛꯄ ꯂꯥꯎꯕ ꯍꯧꯔꯛꯏ꯫ ꯅꯨꯡꯁꯤꯠ ꯑꯏꯪꯕꯁꯨ ꯂꯤꯔꯤ ꯂꯤꯔꯤ ꯁꯤꯠꯂꯤ꯫ ꯔꯥꯖꯦꯟ ꯒꯥꯔꯤ ꯃꯆꯥ ꯑꯗꯨ ꯊꯧꯔꯛꯄꯅ ꯂꯥꯏꯠ ꯑꯗꯨꯗ ꯀꯥꯞꯂꯒ ꯂꯥꯛꯄꯗ ꯐꯤ ꯊꯣꯡꯗꯅ ꯖꯒꯣꯏ ꯁꯥꯔꯤꯕ ꯅꯨꯄꯤ ꯑꯗꯨ ꯃꯁꯦꯟ ꯃꯔꯥꯡꯒꯨꯝ ꯎꯔꯛꯏ꯫ ꯇꯨ ꯈ꯭ꯌꯥꯎ ꯆꯨꯡꯈꯤ ꯔꯥꯖꯦꯟꯁꯨ꯫ ꯑꯗꯨꯕꯨ ꯆꯠꯇꯕꯗꯤ ꯌꯥꯗꯕꯅꯤꯅ ꯇꯞꯅ ꯇꯞꯅ ꯑꯗꯨꯃꯛ ꯊꯧꯔꯛꯏ꯫ ꯑꯗꯨꯕꯨ ꯃꯄꯥ ꯑꯗꯨ ꯂꯥꯟꯕꯗ ꯔꯥꯖꯦꯟꯒꯤ ꯒꯥꯔꯤ ꯑꯗꯨ ꯈꯪꯂꯨꯝ ꯂꯨꯝꯊꯕꯒꯨꯝ ꯇꯧꯏ꯫ ꯑꯗꯨꯕꯨ ꯑꯉꯛꯄꯅꯤ, ꯖꯒꯥ ꯑꯗꯨ ꯌꯧꯕꯗ ꯉꯁꯥꯏ ꯎꯈ꯭ꯔꯤꯕ ꯅꯨꯄꯤ ꯑꯗꯨ ꯂꯩꯔꯝꯗ꯭ꯔꯦ꯫ ꯔꯥꯖꯦꯜ ꯋꯥꯈꯜꯅꯔ ꯈꯟꯗꯨꯅ ꯃꯌꯨꯝꯗ ꯒꯥꯔꯤ ꯊꯧꯖꯤꯜꯂꯛꯏ꯫ ꯒꯥꯔꯤ ꯑꯗꯨꯗ ꯃꯤ ꯇꯣꯡꯕꯒꯨꯝ ꯐꯥꯎꯏ, ꯑꯗꯨꯕꯨ ꯌꯦꯡꯂꯨꯕꯗ ꯀꯅꯥꯁꯨ ꯎꯗꯦ꯫ ꯑꯁꯨꯝꯅ ꯃꯌꯨꯝꯗ ꯒꯥꯔꯤ ꯈꯥꯝꯂꯒ ꯃꯥꯒꯤ ꯅꯨꯄꯤꯕꯨ ꯀꯧꯔꯤ꯫ ꯔꯥꯖꯦꯟꯅ, "ꯂꯩꯁꯅꯥ, ꯊꯣꯡ ꯍꯥꯡꯉꯨ, ꯑꯩ ꯂꯥꯛꯑꯦꯍꯦ!" ꯂꯩꯁꯅꯥ ꯇꯥꯗ꯭ꯔꯕ ꯃꯥꯜꯂꯤ, ꯊꯣꯡ ꯍꯥꯡꯗꯣꯔꯛꯇꯦ꯫ ꯑꯃꯨꯛꯀꯁꯨ ꯀꯧꯔꯤ, ꯑꯗꯨꯕꯨ ꯍꯟꯗꯛꯇꯤ ꯇꯥꯔꯗꯨꯅ ꯂꯩꯁꯅꯥ ꯊꯣꯡ ꯑꯗꯨ ꯍꯥꯡꯗꯣꯔꯛꯏ꯫ ꯂꯩꯁꯅꯥꯅ, "ꯏꯁ, ꯌꯨꯅꯝꯁꯤꯗꯤ! ꯈꯔ ꯉꯟꯅ ꯍꯟꯕꯤꯔꯛꯎ ꯍꯥꯏꯔꯒ!" ꯔꯥꯖꯦꯟꯅ, "ꯌꯥꯗ ꯇꯧꯔꯤꯅꯤꯅꯦ꯫" ꯂꯩꯁꯅꯥꯅ, "ꯑꯦ, ꯇꯥꯃꯣ!" ꯔꯥꯖꯦꯟꯅ, "ꯀꯩꯗꯧꯔꯦ?" ꯂꯩꯁꯅꯥꯅ, "ꯅꯨꯄꯤꯁꯤꯗꯤ ꯀꯅꯥ?" ꯔꯥꯖꯦꯟꯅ, "ꯀꯅꯥꯏ ꯅꯨꯄꯤꯅꯣ ꯍꯥꯏꯁꯦ?" ꯂꯩꯁꯅꯥꯅ, "ꯅꯪ ꯅꯇꯨꯡꯒꯤꯗꯣ!" ꯁꯥꯎꯅ ꯈꯨꯝꯂꯛꯏ꯫ ꯔꯥꯖꯦꯟ ꯐꯠ ꯂꯩꯊꯣꯛꯏ꯫ ꯀꯅꯥꯁꯨ ꯎꯗꯦ꯫ ꯔꯥꯖꯦꯟꯅ, "ꯉꯥꯎꯔꯕ ꯅꯪꯕꯨ? ꯐꯥꯒꯤ ꯃꯇꯥꯡ ꯆꯥꯈꯤꯗ꯭ꯔꯦꯗ꯫ ꯁꯦ, ꯊꯦꯡꯉꯦ꯫ ꯊꯣꯡ ꯂꯣꯜꯂꯝꯃꯨ, ꯑꯩ ꯆꯪꯉꯦꯀꯣ꯫" ꯂꯩꯁꯅꯥ ꯃꯄꯥꯟꯗ ꯃꯨꯟꯅ ꯌꯦꯡꯗꯨꯅ ꯂꯩꯍꯧꯏ꯫ ꯅꯨꯄꯤ ꯑꯃ ꯁꯨꯃꯥꯡ ꯃꯇꯣꯟꯗ ꯇꯨꯃꯤꯟꯅ ꯂꯦꯞꯄꯤꯕꯗꯨ ꯌꯦꯡꯗꯨꯅ ꯂꯩꯔꯤ꯫ ꯇꯟꯖꯥ ꯑꯗꯨꯗ ꯔꯥꯖꯦꯟꯅ ꯂꯩꯁꯅꯥꯕꯨ ꯀꯧꯔꯛꯏ꯫ ꯔꯥꯖꯦꯟꯅ, "ꯍꯩ, ꯀꯩꯗꯧꯔꯒꯦꯅꯦ? ꯆꯪꯉꯛꯑꯣꯗꯅ!" ꯂꯩꯁꯅꯥ ꯊꯣꯡ ꯑꯗꯨ ꯇꯞꯅ ꯉꯥꯁꯤꯜꯂꯤ꯫ ꯍꯦꯛ ꯂꯣꯟꯁꯤꯟꯕꯒ ꯃꯁꯥꯗꯨ ꯅꯨꯡꯁꯤꯠ ꯑꯁꯥꯕ ꯑꯃ ꯐꯠ ꯄꯥꯏꯁꯤꯜꯂꯛꯄꯒꯨꯝ ꯐꯥꯎꯏ꯫ ꯂꯩꯁꯅꯥ ꯋꯥ ꯂꯥꯟ ꯑꯃꯠꯇ ꯉꯥꯡꯈꯤꯗ꯭ꯔꯦ꯫ ꯔꯥꯖꯦꯟꯒꯤ ꯐꯃꯨꯡꯗ ꯀꯥꯈꯠꯇꯨꯅ ꯍꯤꯞꯈꯤ꯫ ꯔꯥꯖꯦꯟꯁꯨ ꯉꯥꯎꯔꯤ ꯉꯥꯎꯔꯤ ꯑꯗꯨꯃꯛ ꯇꯨꯝꯊꯈ꯭ꯔꯦ꯫ ꯄꯨꯡ 2ꯃꯨꯛ ꯇꯥꯔꯛꯄ ꯃꯇꯝꯅꯤ꯫ ꯔꯥꯖꯦꯟꯒꯤ ꯃꯁꯥꯒꯤ ꯃꯈꯣꯡ ꯑꯗꯨ ꯃꯔꯦꯡ ꯃꯔꯦꯡ ꯆꯠꯄꯒꯨꯝ ꯐꯥꯎꯔꯛꯄꯗꯒꯤ ꯃꯤꯀꯞ ꯊꯣꯔꯛꯏ꯫ ꯃꯃꯤꯠ ꯅꯣꯏꯗꯨꯅ ꯐꯥꯛꯂꯤ ꯐꯥꯛꯂꯤ ꯍꯧꯒꯠꯂꯛꯄꯗꯗꯤ ꯃꯥꯒꯤ ꯅꯨꯄꯤ ꯂꯩꯁꯅꯥꯅ ꯃꯔꯩ ꯁꯥꯡꯅ ꯇꯤꯡꯊꯣꯛꯇꯨꯅ ꯈꯣꯡꯄꯥꯛ ꯑꯗꯨꯗ ꯁꯠ ꯁꯠ ꯂꯦꯛꯇꯨꯅ ꯂꯩꯔꯝꯃꯤ꯫ ꯔꯥꯖꯦꯟ ꯃꯗꯨ ꯎꯕꯗ ꯔꯥꯖꯦꯟꯅ, "ꯍꯩ, ꯀꯩꯅꯣ ꯇꯧꯔꯤꯗꯨꯕꯨ? ꯉꯥꯎꯔꯕꯣ?" ꯃꯁꯤ ꯍꯥꯏꯗꯨꯅ ꯉꯥꯡꯂꯨꯏ꯫ ꯂꯩꯁꯅꯥ ꯋꯥ ꯑꯃꯠꯇ ꯈꯨꯝꯗꯦ꯫ ꯔꯥꯖꯦꯟꯗ ꯍꯥꯏꯐꯦꯠ ꯌꯦꯡꯂꯝꯂꯒ ꯅꯣꯛꯐꯦꯠ ꯇꯧꯔꯝꯃꯤ꯫ ꯑꯗꯨꯒ ꯐꯃꯨꯡ ꯑꯗꯨꯗꯒꯤ ꯇꯞꯅ ꯀꯨꯝꯊꯔꯒ ꯐꯝꯃꯦꯟ ꯑꯗꯨꯗ ꯐꯝꯗꯨꯅ ꯂꯩꯈ꯭ꯔꯦ꯫ ꯔꯥꯖꯦꯟ ꯇꯧꯔꯤꯕ ꯃꯇꯧ ꯑꯗꯨꯗ ꯆꯤꯡꯅꯕ ꯐꯥꯎꯔꯛꯏ꯫ ꯂꯩꯁꯅꯥ ꯂꯥꯏ ꯑꯣꯛꯅꯔꯕ꯭ꯔꯥ ꯅꯠꯇ꯭ꯔꯒ ꯀꯔꯤ ꯇꯧꯔꯕꯅꯣ ꯍꯥꯏꯗꯨꯅ ꯐꯃꯨꯡꯗꯒꯤ ꯀꯨꯝꯊꯗꯨꯅ ꯂꯩꯁꯅꯥꯒꯤ ꯃꯁꯥ ꯄꯥꯏꯗꯨꯅ ꯅꯤꯛꯏ꯫ ꯇꯟꯖꯥ ꯑꯗꯨꯗ ꯂꯩꯁꯅꯥꯗꯤ ꯃꯃꯤꯠ ꯎꯏꯁꯤꯟꯗꯨꯅ ꯃꯨꯔꯨꯝ ꯃꯨꯔꯨꯝ ꯁꯣꯜꯂꯤ꯫ "ꯏꯁ, ꯏꯁ, ꯑꯩꯉꯣꯟꯗꯒ ꯍꯧꯕ ꯁꯥꯔꯦ꯫ ꯏꯇꯤꯛ ꯈꯪꯒꯅꯤꯗꯣ꯫ ꯊꯋꯥꯏꯗꯣ ꯂꯧꯒꯦ, ꯊꯋꯥꯏꯗꯣ, ꯊꯋꯥꯏ ꯂꯧꯒꯦ꯫ ꯔꯥꯖꯦꯟ ꯃꯁꯤꯗꯤ ꯃꯇꯥ ꯑꯃꯅꯤꯅꯦ ꯈꯟꯗꯨꯅ ꯀꯤꯆꯟꯗ ꯆꯦꯟꯁꯤꯟꯗꯨꯅ ꯒ꯭ꯂꯥꯁ ꯑꯃꯗ ꯏꯁꯤꯡ ꯍꯩꯗꯨꯅ ꯐꯃꯨꯡ ꯀꯥ ꯑꯗꯨꯗ ꯄꯨꯔꯛꯏ꯫ ꯂꯩꯁꯅꯥꯗꯤ ꯑꯗꯨꯃꯛ ꯐꯝꯗꯨꯅ ꯂꯩꯍꯧꯔꯤ꯫ ꯀꯥ ꯑꯗꯨ ꯍꯦꯛ ꯌꯧꯕꯒ ꯐꯝꯗꯨꯅ ꯂꯩꯍꯧꯔꯤꯕ ꯂꯩꯁꯅꯥ ꯂꯩꯔꯝꯗ꯭ꯔꯦ꯫ ꯔꯥꯖꯦꯟ ꯀꯣꯏꯌꯦꯡ ꯌꯦꯡꯉꯤ, ꯎꯕ ꯀꯧꯕ ꯂꯩꯇꯦ꯫ ꯄꯥꯈꯠꯄ ꯍꯧꯔꯛꯏ꯫ ꯂꯩꯁꯅꯥ ꯀꯧꯔꯕꯁꯨ ꯈꯨꯝꯂꯛꯇꯦ꯫ ꯑꯗꯨꯒꯗꯤ ꯀꯥ ꯑꯗꯨꯗ ꯊꯥꯔꯤꯕ ꯎꯄꯨ ꯑꯆꯧꯕ ꯑꯗꯨ ꯊꯛ ꯊꯛ ꯅꯤꯛꯂꯛꯏ꯫ ꯔꯥꯖꯦꯟ ꯎꯄꯨꯒꯤ ꯃꯅꯥꯛꯇ ꯆꯪꯁꯤꯟꯗꯨꯅ ꯍꯥꯡꯗꯣꯛꯅꯕ ꯍꯣꯠꯅꯩ, ꯑꯗꯨꯕꯨ ꯍꯥꯡꯗꯣꯛꯄ ꯉꯝꯈꯤꯗ꯭ꯔꯦ꯫ ꯁꯣ ꯂꯣꯟꯗꯕ ꯎꯄꯨ ꯑꯗꯨ ꯂꯣꯟꯕꯗꯧꯅ ꯍꯥꯡꯕ ꯉꯝꯕꯒꯤ ꯄꯥꯡꯒꯜ ꯊꯣꯛꯇ꯭ꯔꯦ꯫ ꯔꯥꯖꯦꯟꯅ, "ꯂꯩꯁꯅꯥ, ꯂꯩꯁꯅꯥ, ꯁꯦ, ꯎꯄꯨꯁꯦ ꯑꯝꯇ ꯍꯥꯡꯉꯨ꯫ ꯀꯩꯅꯣ ꯅꯪ ꯇꯧꯔꯤꯁꯤꯕꯣ? ꯍꯥꯡꯉꯨꯁꯦ꯫" ꯂꯩꯁꯅꯥꯅ ꯈꯨꯝꯃꯛꯏ, "ꯍꯥꯡꯉꯣꯏ, ꯍꯥꯡꯉꯣꯏ, ꯁꯨꯛꯍꯥꯡ ꯍꯦꯛ ꯍꯥꯡꯉꯣꯏ꯫ ꯍꯥꯡꯉꯣꯏ ꯑꯩꯗꯤ, ꯍꯥꯡꯉꯣꯏ ꯍꯥꯏꯁꯤꯅꯤ꯫" ꯔꯥꯖꯦꯟ ꯁꯥꯎꯅꯤꯡꯃꯟꯗꯨꯅ ꯎꯄꯨ ꯑꯗꯨ ꯀꯥꯎꯕ ꯍꯧꯔꯛꯏ꯫ ꯑꯍꯨꯝꯂꯛ ꯀꯥꯎꯔꯕꯗ ꯎꯄꯨ ꯑꯗꯨ ꯐꯠ ꯍꯥꯡꯗꯣꯔꯛꯏ꯫ ꯎꯄꯨ ꯃꯅꯨꯡꯗ ꯌꯥꯎꯔꯤꯕ ꯂꯩꯁꯅꯥꯒꯤ ꯐꯤꯕꯝꯗꯤ ꯃꯀꯣꯛ ꯑꯗꯨꯅ ꯃꯈꯥꯔꯣꯝꯗ ꯐꯩꯗꯦꯛꯇꯨꯅ, ꯑꯗꯨꯒ ꯃꯈꯨꯠ ꯑꯅꯤꯅ ꯀꯥꯔꯟ ꯆꯠꯇꯨꯅ ꯌꯨꯡꯅ ꯐꯝꯗꯨꯅ ꯂꯩꯔꯝꯃꯤ꯫ ꯃꯗꯨ ꯎꯕꯗ ꯔꯥꯖꯦꯟ ꯈꯪꯄ꯭ꯔꯦꯛ ꯈꯪꯉꯤ꯫ ꯎꯄꯨ ꯃꯅꯨꯡ ꯑꯗꯨꯗ ꯂꯩꯁꯅꯥ ꯃꯁꯥꯗꯨ ꯁꯔꯨ ꯌꯥꯎꯗꯕ ꯑꯃꯒꯨꯝ ꯄ꯭ꯔꯦꯛ ꯄ꯭ꯔꯦꯛ ꯂꯩꯊꯦꯛꯇꯨꯅ ꯎꯄꯨ ꯑꯗꯨꯗꯒꯤ ꯐꯟ ꯂꯥꯎꯅ ꯆꯣꯡꯊꯣꯔꯛꯏ꯫ ꯑꯗꯨꯒ ꯁꯟ ꯁꯥꯗꯨꯅ ꯔꯥꯖꯦꯟ ꯇꯝꯅ ꯄꯥꯏꯁꯤꯜꯂꯛꯏ꯫ ꯔꯥꯖꯦꯟꯗꯤ ꯃꯅꯤꯡ ꯍꯟꯗꯨꯅ ꯂꯣꯡꯅ ꯇꯥꯏ꯫ ꯔꯥꯖꯦꯟꯒꯤ ꯃꯊꯕꯥꯛ ꯑꯗꯨꯗ ꯂꯩꯁꯅꯥꯒꯤ ꯐꯤꯕꯝ ꯀꯥꯏꯅ ꯐꯝꯂꯒ ꯃꯇꯤꯟ ꯑꯣꯔꯣ ꯑꯣꯔꯣ ꯇꯥꯗꯨꯅ ꯃꯔꯩ ꯁꯥꯡꯅ ꯇꯤꯡꯊꯣꯛꯂꯒ ꯔꯥꯖꯦꯟꯗ ꯅꯣꯛꯃꯤ ꯅꯣꯛꯃꯤ ꯇꯧꯗꯨꯅ ꯌꯦꯡꯗꯨꯅ ꯂꯩ꯫ ꯔꯥꯖꯦꯟ ꯂꯩꯁꯅꯥꯕꯨ ꯏꯟꯊꯣꯛꯂꯒ ꯀꯥꯗꯨꯗꯒꯤ ꯆꯦꯟꯊꯣꯔꯛꯏ꯫ ꯃꯌꯥꯝ ꯇꯥꯅꯕ ꯂꯥꯎꯔꯕꯁꯨ ꯌꯨꯝ ꯑꯗꯨ ꯆꯥꯎꯕꯅ ꯀꯅꯥꯁꯨ ꯇꯥꯗꯦ꯫ ꯌꯨꯝ ꯑꯗꯨꯗꯒꯤ ꯃꯄꯥꯜ ꯊꯣꯛꯅꯕ ꯆꯦꯟꯊꯣꯔꯛꯄꯗ ꯂꯩꯁꯅꯥ ꯐꯛꯂꯥꯡꯗꯨꯗ ꯁꯥ ꯑꯃꯒꯨꯝ ꯇꯞ ꯇꯞ ꯅꯞꯇꯨꯅ ꯔꯥꯖꯦꯟꯒꯤ ꯃꯅꯥꯛ ꯇꯝꯅ ꯆꯦꯟꯁꯤꯜꯂꯛꯏ꯫ ꯑꯗꯨꯒ ꯆꯣꯡꯁꯤꯟꯗꯨꯅ ꯔꯥꯖꯦꯟꯕꯨ ꯅꯝꯁꯤꯜꯂꯤ꯫ ꯔꯥꯖꯦꯟ ꯎꯞꯁꯤꯟꯗꯨꯅ ꯇꯨꯏ꯫ ꯔꯥꯖꯦꯟ ꯍꯦꯛ ꯇꯨꯈꯤꯕꯒ ꯂꯩꯁꯅꯥꯅ ꯔꯥꯖꯦꯟꯒꯤ ꯅꯪꯒꯟꯗ ꯐꯝꯖꯤꯟꯗꯨꯅ ꯃꯈꯨꯠ ꯑꯅꯤꯗꯨꯅ ꯔꯥꯖꯦꯟꯒꯤ ꯃꯈ꯭ꯌꯥꯠ ꯄꯥꯏꯗꯨꯅ ꯆ꯭ꯔꯦꯠ ꯆ꯭ꯔꯦꯠ ꯁꯦꯒꯥꯏꯕ ꯍꯧꯔꯛꯏ꯫ ꯔꯥꯖꯦꯟ ꯃꯌꯥꯗꯒꯤ ꯏ ꯇꯥꯗꯨꯅ ꯂꯥꯎ ꯈꯣꯡꯂꯤ꯫ ꯂꯥꯎꯔꯤꯕ ꯃꯌꯥꯗꯨꯗꯒꯤ ꯂꯩꯁꯅꯥꯅ ꯁꯞꯇ ꯑꯃꯒ ꯂꯣꯏꯅꯅ ꯔꯥꯖꯦꯟꯒꯤ ꯃꯔꯩ ꯑꯗꯨ ꯇꯞꯅ ꯆꯤꯡꯊꯣꯛꯇꯨꯅ ꯔꯥꯖꯦꯟꯒꯤ ꯃꯆꯤꯟ ꯑꯗꯨ ꯇꯣꯉꯥꯟ ꯇꯣꯉꯥꯟꯅ ꯇꯥꯕ ꯃꯈꯩ ꯁꯦꯒꯥꯏꯗꯨꯅ ꯊꯝꯈꯤ꯫ ꯔꯥꯖꯦꯟꯒꯤ ꯄꯨꯟꯁꯤ ꯃꯍꯥꯛꯀꯤ ꯅꯨꯄꯤ ꯂꯩꯁꯅꯥꯒꯤ ꯃꯈꯨꯠꯇ ꯂꯣꯏꯕ ꯍꯥꯏꯕꯗꯨ ꯑꯣꯏꯔꯦ꯫ ꯔꯥꯖꯦꯟ ꯍꯦꯛ ꯃꯊ꯭ꯋꯥꯏ ꯂꯧꯕꯒ ꯂꯩꯁꯅꯥꯒꯤ ꯍꯛꯆꯥꯡꯗꯒꯤ ꯅꯨꯡꯁꯤꯠ ꯑꯁꯥꯕ ꯑꯗꯨ ꯐꯠ ꯂꯥꯎꯅ ꯄꯥꯏꯊꯣꯛꯈꯤ꯫ ꯂꯩꯁꯅꯥ ꯒ꯭ꯌꯥꯟ ꯇꯥꯗꯅ ꯃꯐꯝ ꯑꯗꯨꯗ ꯑꯗꯨꯃꯛ ꯂꯣꯡꯅ ꯍꯥꯏꯊꯈꯤ꯫ ꯑꯁꯣꯝꯗꯅ ꯃꯦꯝꯃ ꯑꯍꯤꯡ ꯑꯗꯨꯗ ꯆꯔꯨꯅ ꯁꯥꯕ ꯃꯤ ꯑꯃ ꯌꯦꯇꯨꯝ ꯄꯥꯏꯗꯨꯅ ꯃꯈꯨꯠ ꯃꯈꯣꯡ ꯃꯀꯣꯛ ꯄꯨꯝꯕ ꯑꯃꯠꯇ ꯈꯥꯛꯇꯅ ꯊꯤꯜꯂꯤ꯫ ꯑꯁꯣꯝꯗ ꯔꯥꯖꯦꯟ ꯍꯦꯛ ꯊꯋꯥꯏ ꯂꯧꯕꯒ ꯆꯦꯖꯦꯠ ꯑꯗꯨꯗ ꯔꯥꯖꯦꯟꯒꯤ ꯃꯃꯤꯡ ꯑꯗꯨ ꯀꯛꯊꯠꯇꯨꯅ ꯑꯃꯨꯛ ꯊꯝꯖꯤꯟꯈꯤ꯫ ꯍꯧꯖꯤꯛ ꯆꯦꯖꯦꯠ ꯑꯗꯨꯗ ꯂꯦꯝꯕꯒꯤ ꯃꯃꯤꯡ ꯈꯛꯇ ꯉꯥꯏꯍꯧꯔꯦ꯫ ꯑꯗꯨꯒ ꯃꯦꯝꯃꯅ ꯃꯆꯤꯟꯗ ꯁꯣꯜꯂꯤ, "ꯂꯦꯝꯕ, ꯂꯦꯝꯕ, ꯅꯪꯗ ꯉꯥꯏꯔꯦ꯫